ꯄꯩꯁꯥ ꯂꯩꯇꯕꯅ ꯃꯔꯝ ꯑꯣꯏꯔꯒ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟ ꯂꯥꯛꯀꯗꯧꯔꯤꯕ 18ꯁꯨꯕ ꯂꯣꯛ ꯁꯚꯥ ꯏꯂꯦꯛꯁꯟ ꯑꯁꯤꯗ ꯃꯤꯈꯜ ꯊꯦꯡꯅꯔꯔꯣꯏ ꯍꯥꯏꯅ ꯐꯣꯡꯗꯣꯛꯈ꯭ꯔꯦ꯫ ꯏꯟꯗꯤꯌꯥꯒꯤ ꯃꯃꯤꯡ ꯂꯩꯔꯕ ꯅꯦꯁꯅꯦꯜ ꯅ꯭ꯌꯨꯁ ꯆꯦꯅꯦꯜ ꯇꯥꯏꯝꯁ ꯅꯥꯎꯅ ꯁꯤꯟꯕ ꯇꯥꯏꯝꯁ ꯅꯥꯎ ꯁꯃꯤꯠ 2024 ꯀꯧꯕ ꯊꯧꯔꯝ ꯑꯃꯗ ꯁꯔꯨꯛ ꯌꯥꯔꯗꯨꯅ ꯏꯟꯗꯤꯌꯥꯒꯤ ꯁꯦꯜ ꯊꯨꯝꯒꯤ ꯃꯤꯅꯤꯁꯇꯔ ꯑꯣꯏꯔꯤꯕ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯅ ꯂꯥꯛꯀꯗꯧꯔꯤꯕ ꯂꯣꯛ ꯁꯚꯥ ꯏꯂꯦꯛꯁꯟ ꯑꯁꯤꯗ ꯃꯍꯥꯛꯀꯤ ꯃꯐꯝꯗ ꯃꯤꯈꯜ ꯊꯦꯡꯅꯅꯕ ꯄꯩꯁꯥ ꯂꯩꯇꯦ, ꯃꯔꯝ ꯑꯗꯨꯅ ꯃꯍꯥꯛꯅ 18ꯁꯨꯕ ꯂꯣꯛ ꯁꯚꯥ ꯏꯂꯦꯛꯁꯟ ꯑꯁꯤꯗ BJPꯒꯤ ꯃꯤꯔꯦꯞ ꯑꯣꯏꯅ ꯊꯦꯡꯅꯔꯔꯣꯏ ꯍꯥꯏꯅ ꯐꯣꯡꯗꯣꯛꯈ꯭ꯔꯦ ꯍꯥꯏꯔꯤ꯫ ꯊꯧꯔꯝ ꯑꯗꯨꯗ ꯃꯍꯥꯛꯅ ꯃꯍꯥꯛꯀꯤ ꯄꯥꯔꯇꯤ ꯄ꯭ꯔꯁꯤꯗꯦꯟꯠꯅ ꯃꯍꯥꯛꯄꯨ ꯇꯥꯃꯤꯜ ꯅꯥꯗꯨ ꯅꯠꯇ꯭ꯔꯒ ꯑꯟꯙ꯭ꯔ ꯄ꯭ꯔꯗꯦꯁ ꯑꯅꯤꯒꯤ ꯃꯔꯛꯇ ꯑꯄꯥꯝꯕ ꯃꯐꯝꯗ ꯚꯣꯠ ꯂꯦꯞꯅꯅꯕ ꯈꯪꯍꯜꯂꯛꯄ ꯂꯩꯈꯤ꯫ ꯑꯗꯨꯕꯨ ꯃꯍꯥꯛꯅ ꯂꯥꯛꯀꯗꯧꯔꯤꯕ 18ꯁꯨꯕ ꯂꯣꯛ ꯁꯚꯥ ꯏꯂꯦꯛꯁꯟ ꯑꯁꯤꯗ ꯃꯤꯈꯜ ꯊꯦꯡꯅꯅꯤꯡꯕꯒꯤ ꯃꯍꯥꯛꯀꯤ ꯃꯐꯝꯗ ꯑꯄꯥꯝꯕ ꯂꯩꯇꯦ ꯍꯥꯏꯅ ꯄꯥꯔꯇꯤ ꯄ꯭ꯔꯁꯤꯗꯦꯟꯠ JP ꯅꯗ꯭ꯗꯥꯗ ꯍꯥꯏꯖꯈ꯭ꯔꯦ ꯑꯃꯁꯨꯡ ꯄꯥꯔꯇꯤꯒꯤ ꯃꯥꯏꯀꯩꯗꯒꯤꯁꯨ ꯑꯌꯥꯕ ꯄꯤꯔꯛꯈ꯭ꯔꯦ ꯍꯥꯏꯅ ꯐꯣꯡꯗꯣꯛꯈ꯭ꯔꯦ꯫ Money power. My budget, my salary, my earning, my saving is mine, not the Consolidated Fund of India. And all other. Obviously, I can't.